ꯅꯤꯉꯣꯜ ꯑꯣꯏꯕꯤꯁꯤꯡꯅ ꯂꯝꯗꯝ ꯇꯥꯝꯅ ꯂꯩꯍꯧꯔꯕ ꯃꯄꯥꯝ ꯂꯝꯗꯝꯒꯤ ꯏꯃꯨꯡ ꯃꯅꯨꯡꯒ ꯂꯣꯏꯅꯅ ꯍꯔꯥꯎ ꯍꯔꯥꯎ ꯆꯥꯃꯤꯟꯅꯕ ꯅꯨꯃꯤꯠ ꯅꯤꯉꯣꯜ ꯆꯥꯛꯀꯧꯕ꯫ ꯅꯤꯉꯣꯜꯁꯤꯡꯅ ꯈꯧꯔꯥꯡꯅ ꯉꯥꯏꯖꯔꯛꯄ ꯍꯤꯌꯥꯡꯒꯩꯒꯤ ꯅꯤꯅꯤ ꯄꯥꯟꯕ ꯊꯥ, ꯃꯇꯝ ꯃꯥꯅ ꯄꯨꯔꯛꯇꯨꯅ ꯂꯥꯛꯂꯦ ꯉꯁꯤꯗꯤ ꯅꯤꯉꯣꯜ ꯆꯥꯛꯀꯧꯕ꯫ Loktak Studio wish all a very happy Ningol Chakouba 2020. ꯂꯣꯛꯇꯥꯛ ꯁ꯭ꯇꯨꯗꯤꯑꯣꯅ ꯅꯤꯉꯣꯜ ꯑꯣꯏꯕꯤꯁꯤꯡꯒꯤꯗꯃꯛ ꯁ꯭ꯄꯦꯁꯤꯑꯦꯜ ꯑꯣꯏꯅ ꯁꯣꯔꯠ ꯁ꯭ꯇꯣꯔꯤ ꯑꯃꯈꯛ ꯈꯨꯗꯣꯜ ꯇꯝꯖꯔꯤ꯫ ꯋꯥꯔꯤ ꯃꯆꯥ ꯑꯁꯤꯕꯨ ꯏꯕꯤꯔꯛꯄꯅ ꯗꯥꯏꯅꯥ ꯀꯣꯟꯁꯝ꯫ ꯋꯥꯔꯤ ꯑꯁꯤ ꯍꯧꯖꯔꯒꯦ꯫ ꯃꯦꯝꯆꯥꯅ, "ꯍꯣ, ꯇꯥꯕꯤꯔꯤꯕꯣ, ꯃꯣꯏ ꯄꯥꯕꯨꯡ?" ꯇꯣꯝꯄꯣꯛꯅ, "ꯀꯔꯤꯅꯣ ꯃꯃꯥ, ꯅꯣꯡꯉꯥꯟꯕꯗ ꯉꯥꯏꯔꯤ, ꯀ꯭ꯋꯥꯛꯅ ꯈꯣꯡꯕꯗꯧꯅ ꯈꯣꯡꯉꯤꯗꯨꯕꯣ?" ꯃꯦꯝꯆꯥꯅ, "ꯀ꯭ꯋꯥꯛꯅ ꯈꯣꯡꯕꯒ ꯂꯥꯏꯔꯤ, ꯃꯣꯏ ꯄꯥꯕꯨꯡ, ꯉꯁꯤ ꯀꯣꯂꯦꯖꯀꯤ ꯐꯪꯁꯟ ꯂꯩ, ꯀꯥꯎꯕꯤꯔꯕ꯭ꯔꯣ? ꯅꯆꯥꯅꯨꯄꯤꯒꯤꯁꯨ ꯖꯒꯣꯏ ꯁꯥꯗꯣꯏꯅꯦ꯫ ꯆꯥꯛꯁꯨ ꯂꯣꯏꯔꯦ, ꯆꯥꯊꯣꯛꯅꯅꯕ ꯇꯧꯔꯁꯦ꯫ ꯄꯨꯡꯁꯦ ꯊꯦꯡꯈ꯭ꯔꯅꯦꯕ꯫" ꯇꯣꯝꯄꯣꯛꯅ, "ꯍꯥꯏ ꯃꯃꯥ, ꯄꯨꯡꯗꯨꯕꯨ ꯀꯌꯥ ꯇꯥꯈ꯭ꯔꯒꯦ? ꯉꯜꯂꯝꯈꯤꯅꯤꯗ꯫" ꯃꯦꯝꯆꯥꯅ, "ꯄꯨꯡꯁꯦ 8 ꯇꯥꯗꯧꯔꯦ, ꯊꯦꯡꯉꯕꯅꯦ꯫ ꯀꯗꯥꯏꯗꯒꯤ ꯉꯟꯕꯅꯣ ꯃꯈꯣꯏ ꯄꯥꯕꯨꯡ?" ꯇꯟꯖꯥ ꯑꯗꯨꯗ ꯊꯥꯗꯣꯏ, "ꯄꯥꯕꯨꯡ, ꯏꯃꯥ, ꯑꯩ ꯆꯥꯛ ꯆꯥꯔꯔꯣꯏ꯫ ꯃꯦꯀꯞ ꯇꯧꯕꯤꯒꯗꯕ ꯃꯤꯗꯣ ꯂꯥꯛꯑꯒ ꯉꯥꯏ ꯂꯩꯔꯦ ꯍꯥꯏꯔꯛꯑꯦ꯫ ꯑꯩ ꯍꯜꯂꯛꯑꯒ ꯆꯥꯔꯒꯦ꯫" ꯃꯦꯝꯆꯥꯅ, "ꯍꯣꯏ, ꯍꯣꯏ, ꯅꯪꯒꯤ ꯒꯥꯔꯤ ꯃꯆꯥꯁꯤꯗ ꯆꯠꯂꯝꯃꯣ꯫ ꯅꯪ ꯄꯥꯕꯨꯡꯒ ꯑꯩꯒꯗꯤ ꯀꯣꯟꯅ ꯂꯥꯛꯑꯒꯦ꯫" ꯊꯥꯗꯣꯏꯅ, "ꯍꯣꯏ ꯏꯃꯥ, ꯑꯩ ꯊꯦꯡꯉꯦ, ꯆꯠꯂꯨꯈꯤꯒꯦ꯫" ꯃꯆꯥꯅꯨꯄꯤ ꯆꯠꯈ꯭ꯔꯕ ꯃꯇꯨꯡꯗ ꯇꯣꯝꯄꯣꯛꯅ, "ꯍꯥꯏ ꯃꯃꯥ, ꯆꯥꯛꯀ ꯀꯣꯟꯅ ꯆꯥꯁꯤ, ꯂꯣꯏꯁꯤꯜꯂꯨꯔꯣ꯫ ꯅꯆꯥꯅꯨꯄꯤꯒꯤ ꯖꯒꯣꯏꯗꯣ ꯌꯦꯡꯕ ꯑꯃꯨꯛ ꯅꯪꯍꯧꯔꯣꯏ꯫" ꯃꯦꯝꯆꯥ ꯌꯥꯝꯅ ꯍꯔꯥꯎꯅ, "ꯍꯣꯏ, ꯃꯈꯣꯏ ꯄꯥꯕꯨꯡ, ꯑꯩ ꯂꯣꯏꯁꯤꯜꯂꯨꯈꯤꯒꯦꯀꯣ ꯑꯗꯨꯗꯤ꯫" ꯀꯣꯂꯦꯖꯇ ꯈꯥꯕ ꯊꯥꯗꯣꯏꯕꯨ ꯂꯥꯛꯄ ꯉꯥꯏꯖꯔꯝꯃꯤ꯫ ꯂꯦꯝꯕꯅ, "ꯈꯥꯕ, ꯊꯥꯗꯣꯏ ꯂꯥꯛꯑꯦꯅꯦ ꯅꯪꯕꯣ꯫" ꯈꯥꯕꯅ, "ꯀꯗꯥꯏꯅꯣ? ꯀꯥꯏꯗ ꯂꯥꯛꯏꯅꯣ?" ꯂꯦꯝꯕꯅ, "ꯎꯗ꯭ꯔꯣ? ꯚꯦꯁꯄꯥ ꯑꯉꯥꯡꯕꯁꯤꯒ, ꯑꯁ, ꯌꯦꯡꯕꯩ ꯄꯦꯟꯕ ꯅꯥꯏꯗ꯭ꯔꯦꯗ, ꯃꯇꯥꯎ꯫" ꯈꯥꯕꯅ, "ꯅꯠꯇꯦ ꯚꯥꯏ, ꯊꯥꯗꯣꯏꯁꯤꯅ ꯑꯁꯨꯛ ꯌꯥꯝ ꯐꯖꯔꯤꯁꯤꯅ ꯀꯩꯒꯤꯅꯣ?" ꯂꯦꯝꯕꯅ ꯑꯃꯨꯛ ꯍꯥꯏꯔꯛꯏ, "ꯌꯥꯔꯦ, ꯋꯥꯊꯤ ꯇꯧꯔꯅꯨ꯫ ꯖꯒꯣꯏ ꯍꯧꯈꯤꯗꯧꯔꯦ, ꯂꯥꯛꯑꯣ꯫" ꯇꯟꯖꯥꯗꯨꯗ ꯊꯥꯗꯣꯏꯒꯤ ꯃꯃꯥ ꯃꯄꯥꯁꯨ ꯌꯧꯁꯤꯜꯂꯛꯑꯝꯃꯤ꯫ ꯊꯥꯗꯣꯏ ꯖꯒꯣꯏ ꯁꯥꯕ ꯂꯣꯏꯔꯗꯨꯅ ꯀꯅꯥꯒꯨꯝꯕ ꯑꯃ ꯊꯤꯕꯒꯤ ꯃꯑꯣꯡꯗ ꯀꯣꯏꯌꯦꯡ ꯌꯦꯡꯂꯤ꯫ ꯊꯥꯗꯣꯏꯒꯤ ꯇꯨꯡꯂꯣꯝꯗꯒꯤ ꯉꯥꯟꯕꯅ, "ꯌꯥ!" ꯊꯥꯗꯣꯏ ꯈꯪꯄ꯭ꯔꯦꯛ ꯈꯪꯉꯤ꯫ "ꯏꯃꯥ, ꯍꯤꯡꯆꯥꯕ, ꯈꯪꯉꯤꯅꯦ꯫ ꯉꯁꯥꯏꯗꯒꯤ ꯀꯥꯏꯗ ꯂꯩꯔꯨꯏꯅꯣ? ꯑꯩ ꯅꯪ ꯊꯤꯕꯗ ꯁꯤꯒꯦ ꯇꯧꯋꯦ ꯈꯪꯕ꯭ꯔꯥ?" ꯉꯥꯟꯕꯅ ꯑꯃꯨꯛ, "ꯑꯩ ꯉꯁꯥꯏꯗꯒꯤ ꯅꯪ ꯌꯦꯡꯂꯤꯅꯦ꯫ ꯋꯥ, ꯖꯒꯣꯏ ꯈꯨꯐꯖꯗꯣ! ꯅꯁꯛꯁꯨ ꯐꯖꯩ, ꯖꯒꯣꯏꯁꯨ ꯌꯥꯝ ꯍꯩ꯫ ꯅꯪꯁꯦ ꯌꯥꯝ ꯄꯥꯈꯠꯂꯛꯑꯦ, ꯑꯩꯒꯤ ꯑꯣꯏꯕ ꯐꯪꯍꯧꯔꯔꯣꯏꯗ꯭ꯔꯅ꯫" ꯊꯥꯗꯣꯏꯅ, "ꯌꯥꯔꯦ ꯏꯕꯨꯡꯉꯣ, ꯄꯛꯇ꯭ꯔꯦ, ꯆꯠꯂꯣ꯫ ꯑꯩꯕꯨ ꯑꯄꯪꯗꯧꯅ ꯊꯥꯒꯠꯂ ꯊꯥꯒꯠꯂꯒ ꯇꯤꯀꯤ ꯄꯤꯖꯔꯅꯨ꯫" ꯊꯥꯗꯣꯏ ꯉꯥꯟꯕ ꯋꯥꯔꯤ ꯀꯟꯅ ꯁꯥꯟꯅꯔꯤꯉꯩ ꯀꯥꯟꯗ ꯊꯥꯗꯣꯏꯒꯤ ꯃꯃꯥꯟꯅꯕꯤ ꯀꯕꯤꯇꯥ, ꯅꯦꯟꯁꯤ ꯍꯣꯏꯁꯨ ꯆꯪꯂꯛꯑꯝꯃꯤ꯫ ꯅꯦꯟꯁꯤꯅ, "ꯗꯥ ꯉꯥꯟꯕ, ꯎꯗ ꯀꯨꯏꯔꯦ꯫ ꯅꯨꯡꯉꯥꯏꯔꯤꯕꯣ? ꯅꯍꯥꯟꯈꯩꯗꯤ ꯂꯥꯛꯇꯦ꯫ ꯅꯈꯣꯏ ꯁꯥꯏꯒꯤ ꯖꯒꯣꯏ ꯂꯩꯅ ꯂꯥꯛꯏ ꯑꯣꯏꯔꯝꯅꯤꯅꯦ꯫" ꯉꯥꯟꯕ ꯏꯀꯥꯏꯔꯗꯨꯅ, "ꯅꯠꯇꯦꯗ, ꯅꯈꯣꯏ ꯃꯌꯥꯝ ꯎꯗ ꯀꯨꯏꯔꯦꯅ ꯂꯥꯛꯏꯅꯦ꯫ ꯐꯪꯁꯟ ꯅꯨꯃꯤꯠꯇꯗꯤ ꯅꯈꯣꯏꯁꯨ ꯂꯣꯏꯅ ꯂꯥꯛꯑꯝꯒꯅꯤꯅ꯫" ꯇꯟꯖꯥ ꯑꯗꯨꯗ ꯍꯦꯛ ꯊꯥꯗꯣꯏꯒꯤ ꯃꯄꯥ ꯇꯣꯝꯄꯣꯛꯅ ꯎꯈ꯭ꯔꯦ꯫ ꯁꯥꯎꯕꯅ ꯃꯩ ꯍꯧꯔꯒ ꯊꯣꯛꯈ꯭ꯔꯦ꯫ ꯊꯥꯗꯣꯏ ꯉꯥꯟꯕ ꯍꯣꯏꯁꯨ ꯋꯥꯔꯤ ꯁꯥꯟꯅꯕ ꯂꯣꯏꯔꯗꯨꯅ ꯃꯌꯨꯝ ꯃꯌꯨꯝꯗ ꯍꯟꯅꯈ꯭ꯔꯦ꯫ ꯇꯣꯝꯄꯣꯛ ꯁꯣꯐꯥ ꯀꯥ ꯑꯗꯨꯗ ꯎꯪꯂꯒ ꯐꯝꯃꯒ ꯌꯥꯝ ꯅꯨꯡꯉꯥꯏꯇꯅ ꯂꯩ꯫ ꯃꯦꯝꯆꯥꯅ ꯎꯔꯗꯨꯅ, "ꯃꯣꯏ ꯄꯥꯕꯨꯡ, ꯆꯥꯛ ꯆꯥꯊꯣꯛꯅꯅꯕ ꯇꯧꯔꯁꯦ꯫ ꯎꯪꯂꯒ ꯂꯩꯗꯣ ꯀꯩꯗꯧꯔꯒꯦ?" ꯇꯣꯝꯄꯣꯛꯅ, "ꯏꯆꯥꯇꯣꯝꯕꯤ ꯀꯧꯔꯛꯎ꯫" ꯃꯦꯝꯆꯥꯅ ꯃꯆꯥꯅꯨꯄꯤꯕꯨ ꯀꯧꯔꯛꯏ꯫ ꯊꯥꯗꯣꯏꯅ, "ꯏꯃꯥ, ꯀꯩ ꯍꯥꯏꯒꯦ?" "ꯅꯪ ꯕꯕꯥꯅ ꯂꯥꯎ ꯍꯥꯏꯔꯤꯅꯦ꯫" ꯇꯣꯝꯄꯣꯛ ꯁꯔꯣꯞ ꯇꯧꯔꯒ, "ꯕꯕꯥꯅ ꯅꯪꯒ ꯈꯪꯅꯔꯤꯕ, ꯂꯣꯏꯅꯔꯤꯕ ꯅꯨꯄꯥꯗꯣ ꯏꯄꯥ ꯄꯥꯝꯗꯦꯀꯣ꯫ ꯃꯇꯨꯡ ꯑꯃꯨꯛ ꯍꯟꯅ ꯂꯣꯏꯅꯗꯅꯕ ꯍꯣꯠꯅꯧ꯫" ꯑꯁꯤ ꯍꯥꯏꯔꯝꯂꯒ ꯆꯪꯈ꯭ꯔꯦ꯫ ꯊꯥꯗꯣꯏ ꯃꯊ꯭ꯋꯥꯏ ꯅꯨꯡꯉꯥꯏꯇꯅ ꯃꯄꯥꯕꯨ ꯌꯦꯡꯂꯒ ꯂꯩꯍꯧꯔꯦ꯫ ꯃꯦꯝꯆꯥꯅ, "ꯍꯥꯏ ꯍꯥꯏ, ꯅꯄꯥꯅ ꯌꯥꯗꯕ ꯊꯕꯛ ꯇꯧꯅꯨꯀꯣ ꯅꯪ꯫" ꯊꯥꯗꯣꯏ ꯃꯥꯒꯤ ꯀꯥꯗ ꯋꯥ ꯑꯃꯠꯇ ꯍꯥꯏꯗꯅ ꯆꯪꯈ꯭ꯔꯦ꯫ ꯊꯥꯗꯣꯏꯅ ꯉꯥꯟꯕꯗ ꯀꯣꯜ ꯇꯧꯔꯝꯃꯤ꯫ ꯉꯥꯟꯕꯅ, "ꯍꯜꯂꯣ, ꯅꯨꯡꯁꯤꯕꯤ꯫" ꯊꯥꯗꯣꯏꯅ, "ꯗꯗꯥ, ꯏꯕꯥꯅꯤ ꯍꯌꯦꯡ ꯑꯃꯨꯛꯇ ꯎꯅꯁꯦ꯫" ꯍꯥꯏꯔꯒ ꯐꯣꯟ ꯊꯝꯅꯈ꯭ꯔꯦ꯫ ꯅꯨꯃꯤꯠ ꯑꯗꯣ ꯍꯧꯈ꯭ꯔꯦ꯫ ꯃꯊꯪꯒꯤ ꯅꯨꯃꯤꯠꯅꯤ꯫ ꯅꯨꯡꯊꯤꯜꯒꯤ ꯄꯨꯡ 2ꯃꯨꯛ ꯇꯥꯔꯛꯄ ꯃꯇꯝꯅꯤ꯫ ꯊꯥꯗꯣꯏ, ꯉꯥꯟꯕ ꯃꯈꯣꯏ ꯑꯅꯤ ꯐꯥꯁ ꯐꯨꯗ ꯑꯃꯗ ꯂꯩ꯫ ꯊꯥꯗꯣꯏꯒꯤ ꯃꯄꯥꯅ ꯎꯔꯦ, ꯌꯥꯝ ꯁꯥꯎꯅ ꯊꯥꯗꯣꯏꯒꯤ ꯃꯅꯥꯛꯇ ꯆꯪꯂꯛꯂꯒ ꯇꯣꯝꯄꯣꯛꯅ, "ꯊꯥꯗꯣꯏ, ꯃꯃꯥ ꯃꯄꯥꯅ ꯍꯥꯏꯕ ꯏꯟꯗꯕꯤ!" ꯈꯨꯄꯥꯛꯅ ꯊꯥꯏ꯫ ꯑꯃꯨꯛ ꯉꯥꯟꯕꯗ ꯑꯣꯟꯁꯤꯜꯂꯒ ꯍꯥꯏꯔꯛꯏ, "ꯅꯪ ꯉꯁꯤꯗꯒꯤ ꯑꯩꯒꯤ ꯏꯆꯥꯅꯨꯄꯤꯗꯒꯤ ꯂꯥꯞꯊꯣꯛꯎ꯫ ꯑꯃꯨꯛ ꯍꯟꯅ ꯅꯁꯛꯇꯣ ꯎꯍꯜꯂꯛꯀꯅꯨ꯫" ꯍꯥꯏꯔꯝꯂꯒ ꯊꯥꯗꯣꯏꯕꯨ ꯄꯨꯔꯒ ꯂꯥꯛꯏ꯫ ꯉꯥꯟꯕꯅ ꯃꯊ꯭ꯋꯥꯏ ꯌꯥꯝ ꯅꯨꯡꯉꯥꯏꯇꯅ ꯌꯦꯡꯂꯒ ꯂꯩꯍꯧꯏ꯫ ꯉꯥꯏꯍꯥꯛꯀꯤ ꯃꯇꯨꯡ ꯌꯨꯝ ꯌꯧꯔꯦ꯫ ꯇꯣꯝꯄꯣꯛꯅ ꯊꯥꯗꯣꯏꯕꯨ ꯃꯄꯥꯟ ꯊꯣꯛꯄ ꯌꯥꯔꯣꯏ, ꯑꯩꯅ ꯍꯥꯏꯕ ꯏꯟꯗꯕꯤ, ꯅꯪ ꯉꯁꯤꯗꯒꯤ ꯌꯨꯝꯗꯒꯤ ꯃꯄꯥꯟ ꯊꯣꯛꯄ ꯌꯥꯔꯣꯏ ꯍꯥꯏꯔꯒ ꯊꯣꯡ ꯂꯣꯟꯁꯤꯜꯂꯒ ꯊꯝꯕꯤꯔꯝꯃꯤ꯫ ꯃꯦꯝꯆꯥꯅ, "ꯃꯣꯏ ꯄꯥꯕꯨꯡ, ꯀꯩꯗꯧꯏ ꯍꯥꯏꯕꯒꯦ? ꯅꯆꯥꯁꯦ ꯂꯩꯁꯥꯕꯤ ꯐꯥꯔꯕꯅꯤ꯫" ꯇꯣꯝꯄꯣꯛꯅ, "ꯃꯃꯥ, ꯅꯪ ꯇꯨꯃꯤꯟ ꯂꯩꯌꯨ꯫ ꯅꯪ ꯅꯆꯥꯁꯦ ꯁꯦꯟꯅꯧ꯫ ꯃꯕꯨꯡ ꯑꯅꯤꯁꯨ ꯀꯧꯊꯣꯛꯀꯦ꯫ ꯂꯝ ꯌꯥꯝ ꯍꯦꯜꯂꯦ꯫ ꯅꯨꯄꯥ ꯃꯆꯥꯗꯣ ꯑꯩꯅ ꯄꯥꯝꯗꯦꯅꯦ꯫ ꯃꯄꯥ ꯃꯃꯥꯗꯣ ꯃꯤ ꯌꯥꯝ ꯎꯁꯤꯠꯇꯕꯅꯤ꯫ ꯑꯩꯅ ꯊꯤꯀꯥꯒꯤ ꯋꯥ ꯑꯃ ꯍꯥꯏꯔꯨꯕꯗ ꯑꯩꯕꯨ ꯊꯤꯅ ꯉꯥꯡꯂꯛꯈꯤꯕꯅꯤ꯫ ꯃꯣꯏꯒ ꯉꯥꯏꯁꯦꯟ ꯑꯣꯏꯕ ꯑꯩ ꯄꯥꯝꯗꯦ꯫" ꯊꯥꯗꯣꯏ ꯀꯥ ꯃꯅꯨꯡꯗ ꯉꯥꯟꯕꯗ ꯀꯣꯜ ꯇꯧꯏ꯫ ꯊꯥꯗꯣꯏꯅ, "ꯗꯗꯥ, ꯑꯩꯕꯨ ꯂꯧꯕ ꯂꯥꯛꯄꯤꯌꯣ꯫ ꯑꯩ ꯅꯪꯒ ꯀꯥꯏꯅꯕ ꯉꯝꯃꯣꯏꯌꯦ꯫ ꯑꯩ ꯅꯪꯕꯨ ꯌꯥꯝ ꯅꯨꯡꯁꯤꯌꯦ, ꯗꯗꯥ꯫" ꯉꯥꯟꯕꯅ, "ꯅꯨꯡꯁꯤꯕꯤ, ꯅꯪ ꯍꯧꯖꯤꯛ ꯊꯣꯛꯂꯛꯀꯦꯔꯥ? ꯑꯩ ꯅꯪꯕꯨ ꯂꯧꯕ ꯂꯥꯛꯀꯦ꯫ ꯍꯥ?" ꯊꯥꯗꯣꯏꯅ ꯑꯃꯨꯛ, "ꯗꯗꯥ, ꯑꯩ ꯃꯄꯥꯟꯗ ꯊꯣꯡ ꯂꯣꯟꯁꯤꯜꯂꯦ꯫ ꯑꯣ, ꯊꯣꯡꯅꯥꯎ ꯑꯃꯗꯤ ꯂꯩ꯫ ꯑꯩ ꯁꯤꯗ ꯂꯤꯊꯣꯛꯄ ꯌꯥꯅꯤ꯫ ꯂꯥꯛꯑꯣ, ꯗꯗꯥ꯫" ꯉꯥꯟꯕꯁꯨ ꯍꯣꯏ ꯍꯥꯏꯗꯨꯅ ꯊꯥꯗꯣꯏꯕꯨ ꯂꯧꯕ ꯂꯥꯛꯏ꯫ ꯃꯇꯧ ꯑꯁꯨꯝ ꯇꯧꯅ ꯉꯥꯟꯕꯅ ꯊꯥꯗꯣꯏꯕꯨ ꯄꯨꯗꯨꯅ ꯆꯠꯈ꯭ꯔꯦ꯫ ꯃꯈꯣꯏ ꯑꯅꯤ ꯆꯦꯟꯕꯗ ꯑꯣꯏꯔꯦ꯫ ꯁꯣꯝꯗꯅ ꯃꯦꯝꯆꯥꯅ ꯃꯆꯥꯒꯤ ꯆꯥꯛ ꯊꯤꯟꯖꯤꯟꯕ ꯂꯥꯛꯏ꯫ ꯊꯣꯡ ꯍꯥꯡꯂꯒ ꯆꯪꯂꯛꯄꯗ ꯃꯆꯥꯅꯨꯄꯤ ꯂꯩꯔꯝꯗ꯭ꯔꯦ꯫ ꯃꯦꯝꯆꯥꯅ, "ꯃꯣꯏ ꯄꯥꯕꯨꯡ, ꯏꯆꯥꯅꯨꯄꯤ ꯂꯩꯔꯝꯗ꯭ꯔꯦ ꯃꯤ!" ꯇꯣꯝꯄꯣꯛ ꯌꯥꯝꯅ ꯁꯥꯎꯅ, "ꯃꯥ ꯉꯁꯤꯗꯒꯤ ꯁꯤꯔꯕꯅꯤ ꯑꯩꯒꯤ ꯏꯐꯝꯗꯒꯤ!" ꯍꯥꯏꯔꯝꯂꯒ ꯇꯣꯝꯄꯣꯛ ꯌꯥꯝꯅ ꯁꯥꯎꯅ ꯆꯪꯈ꯭ꯔꯦ꯫ ꯃꯊꯪꯒꯤ ꯅꯨꯃꯤꯠꯅꯤ꯫ ꯉꯥꯟꯕꯒꯤ ꯃꯄꯥꯍꯣꯏ ꯄꯥꯎꯍꯟꯕ ꯆꯠꯂꯝꯃꯤ꯫ ꯇꯣꯝꯄꯣꯛ ꯌꯥꯝꯅ ꯁꯥꯎꯅ ꯐꯝꯂꯝꯃꯤ꯫ ꯅꯤꯃꯥꯏꯅ ꯈꯣꯏꯔꯝꯗꯕꯤꯗ ꯌꯥꯝꯅ ꯂꯤꯡꯅ ꯇꯣꯛ ꯂꯥꯎꯅ ꯐꯝꯗꯩ꯫ ꯇꯣꯝꯄꯣꯛ ꯁꯥꯎꯔꯞꯅ ꯌꯦꯡꯂꯛꯏ꯫ ꯅꯨꯄꯥ ꯃꯌꯨꯝꯒꯤ ꯑꯍꯜ ꯑꯃꯅ, "ꯁꯣꯝꯒꯤ ꯏꯆꯥꯅꯨꯄꯤꯗꯣ ꯑꯩꯈꯣꯏꯒꯤ ꯏꯆꯥꯅꯨꯄꯥꯅ ꯄꯨꯔꯒ ꯂꯥꯛꯏ꯫" ꯇꯣꯝꯄꯣꯛ ꯌꯥꯝ ꯁꯥꯎꯅ, "ꯅꯣꯏ ꯊꯣꯛꯄ ꯇꯧꯕꯤꯈ꯭ꯔꯣ꯫ ꯁꯤꯈ꯭ꯔꯦ ꯑꯩꯒꯤ ꯏꯆꯥꯅꯨꯄꯤꯗꯤ, ꯂꯩꯇꯦ꯫ ꯃꯌꯥꯝ ꯂꯦꯡꯕꯤꯔꯣꯅꯦ꯫" ꯍꯥꯏꯔꯒ ꯐꯨꯛ ꯍꯧꯒꯠꯂꯒ ꯆꯪꯈ꯭ꯔꯦ꯫ ꯅꯨꯄꯥ ꯃꯌꯨꯝꯒꯤ ꯃꯄꯥ ꯅꯤꯃꯥꯏꯅ, "ꯇꯣꯝꯄꯣꯛ, ꯅꯪꯒꯤꯗꯣ ꯃꯤ ꯎꯁꯤꯠꯇꯕ ꯃꯥꯜꯂꯤ꯫ ꯅꯆꯥꯅꯨꯄꯤꯗꯣ ꯑꯩꯈꯣꯏꯁꯨ ꯄꯥꯝꯗꯦ꯫ ꯀꯔꯥꯏꯅꯣꯅ ꯁꯨꯝ ꯂꯥꯛꯄꯒꯤ ꯋꯥꯅꯤ꯫" ꯍꯥꯏꯔꯒ ꯐꯨꯛ ꯂꯥꯎꯅ ꯍꯧꯒꯠꯂꯒ ꯆꯠꯈ꯭ꯔꯦ꯫ ꯅꯣꯡꯃꯗꯒꯤ ꯅꯤꯅꯤ, ꯅꯤꯅꯤꯗꯒꯤ ꯍꯨꯝꯅꯤ, ꯉꯥꯟꯕ, ꯊꯥꯗꯣꯏ ꯅꯨꯄꯥ ꯃꯌꯨꯝꯗ ꯂꯨꯍꯣꯡꯕ ꯂꯣꯏꯔꯦ꯫ ꯃꯧ ꯑꯍꯟꯅ, "ꯊꯥꯗꯣꯏ, ꯅꯪ ꯆꯥꯛꯇꯣ ꯈꯔ ꯑꯃ ꯊꯣꯡꯗꯣꯛꯑꯣꯕ꯫ ꯑꯁ, ꯏꯆꯦ ꯀꯣꯛ ꯌꯥꯝ ꯆꯤꯛꯑꯦꯕ꯫" ꯍꯥꯏꯔꯒ ꯃꯥꯒꯤ ꯀꯥꯗ ꯆꯪꯈ꯭ꯔꯦ꯫ ꯃꯧ ꯌꯥꯏꯃꯁꯨ ꯃꯧ ꯑꯍꯟꯒꯤ ꯀꯥꯗ ꯆꯪꯂꯛꯏ꯫ ꯃꯧ ꯌꯥꯏꯃꯅ, "ꯏꯆꯦꯃ, ꯑꯩꯒꯤ ꯇꯥꯃꯣ ꯌꯥꯏꯅꯅꯦ ꯁꯅꯥꯒꯤ ꯈꯨꯖꯤ ꯁꯥꯔꯛꯄꯅꯦ, ꯌꯦꯡꯍꯟꯒꯦ ꯄꯨꯔꯛꯏꯅꯦ꯫ ꯆꯥꯛꯀꯧꯕꯁꯨ ꯀꯨꯏꯗ꯭ꯔꯦꯅ꯫" ꯃꯧ ꯑꯍꯟꯅ, "ꯌꯥꯝ ꯐꯖꯩꯌꯦ꯫ ꯑꯩꯁꯨ ꯇꯥꯃꯣꯆꯧꯗ ꯁꯅꯥꯂꯩ ꯑꯆꯧꯕ ꯑꯃ ꯁꯥꯍꯟꯗꯣꯏꯅꯦ, ꯆꯥꯛꯀꯧꯕ ꯅꯪꯅꯅꯕ꯫ ꯑꯩꯈꯣꯏꯒꯤ ꯊꯥꯗꯣꯏꯗꯤ ꯃꯄꯥꯝꯅꯁꯨ ꯂꯧꯈꯠꯇꯦ, ꯎꯍꯜꯂꯨꯕ ꯌꯥꯕ ꯅꯠꯇꯦꯀꯣ꯫ ꯋꯥꯏꯒꯦ ꯑꯃꯨꯛ ꯍꯥꯏꯔꯛꯀꯅꯤ꯫" ꯑꯁꯨꯝꯅ ꯋꯥꯔꯤ ꯁꯥꯟꯅꯗꯨꯅ ꯂꯩꯔꯤꯉꯩ ꯉꯥꯟꯕꯒꯤ ꯃꯃꯥ ꯔꯣꯃꯥꯅ, "ꯃꯧ ꯌꯥꯏꯃ, ꯃꯧ ꯑꯍꯟ, ꯁꯦ ꯁꯦ, ꯅꯈꯣꯏꯒꯤ ꯍꯩ ꯔꯥ ꯈꯔ ꯂꯩꯔꯛꯄꯅꯤ, ꯂꯧꯁꯤꯜꯂꯨ ꯂꯥꯛꯑꯣ" ꯍꯥꯏꯅ ꯀꯧꯔꯛꯏ꯫ ꯊꯥꯗꯣꯏ ꯃꯥꯗꯤ ꯀꯧꯔꯛꯇꯕꯗꯨꯗ ꯃꯊ꯭ꯋꯥꯏ ꯅꯨꯡꯉꯥꯏꯇꯅ ꯃꯄꯤ ꯏꯔꯥ ꯆꯦꯜꯂꯒ ꯌꯦꯡꯖꯩ꯫ ꯅꯥꯀꯜ ꯑꯃꯔꯣꯝꯗꯅ ꯃꯦꯝꯆꯥꯅ, "ꯃꯣꯏ ꯄꯥꯕꯨꯡ, ꯏꯆꯥꯗꯣ ꯎꯗꯕꯁꯨ ꯌꯥꯝꯅ ꯀꯨꯏꯔꯦ꯫ ꯃꯣꯏ ꯃꯧ ꯑꯍꯨꯝꯅꯤ꯫ ꯃꯆꯦꯁꯤꯡꯗꯨꯒꯤ ꯃꯃꯥꯡꯗ ꯏꯆꯥꯅ ꯀꯅꯥ ꯂꯩꯖꯗꯕꯗꯧꯅ ꯂꯩꯔꯝꯒꯅꯤꯌꯦ꯫ ꯌꯥꯝ ꯀꯨꯏꯔꯦ, ꯂꯧꯈꯠꯄꯤꯔꯁꯤꯕ꯫ ꯃꯕꯨꯡ ꯑꯅꯤꯁꯨ ꯇ꯭ꯔꯦꯅꯤꯡ ꯂꯣꯏꯔꯒ ꯊꯣꯛꯂꯛꯑꯅꯤ꯫" ꯑꯁꯤ ꯍꯥꯏꯔꯒ ꯃꯦꯝꯆꯥ ꯁꯨꯠ ꯁꯨꯠ ꯀꯞꯄꯤ꯫ ꯇꯣꯝꯄꯣꯛꯅ, "ꯃꯃꯥ, ꯑꯩꯁꯨ ꯈꯜꯂꯤꯕꯅꯤꯅꯦ꯫ ꯏꯆꯥ ꯑꯍꯜꯅ ꯏꯝꯐꯥꯜ ꯋꯦꯁꯀꯤ SP ꯑꯣꯏꯅ ꯖꯣꯏꯟ ꯇꯧꯔꯅꯤ꯫ ꯃꯕꯨꯡ ꯑꯇꯣꯝꯕꯁꯨ ꯗꯣꯛꯇꯔ ꯑꯣꯏꯅ ꯔꯤꯝꯁꯇ ꯄꯨꯕ ꯍꯧꯔꯅꯤ꯫ ꯏꯆꯥꯒꯤꯅꯤ ꯍꯥꯏꯕꯗ ꯀꯔꯤ ꯋꯥꯠꯂꯤ? ꯃꯕꯨꯡ ꯑꯅꯤꯁꯨ ꯍꯌꯦꯡꯃꯛ ꯂꯥꯛꯄꯒ ꯏꯆꯥꯒꯤ ꯃꯅꯥꯛꯇ ꯆꯠꯍꯟꯒꯅꯤ꯫" ꯅꯨꯃꯤꯠ ꯈꯔꯅꯤꯒꯤ ꯃꯇꯨꯡꯅꯤ꯫ ꯊꯥꯗꯣꯏꯒꯤ ꯌꯨꯝꯗ ꯃꯕꯨꯡ ꯑꯅꯤ ꯂꯥꯛꯏ꯫ ꯊꯣꯏꯍꯦꯟꯕꯅ, "ꯆꯟꯆꯟ! ꯆꯟꯆꯟ!" ꯍꯥꯏꯅ ꯀꯧꯔꯛꯏ꯫ ꯃꯧ ꯑꯍꯟ ꯊꯣꯛꯂꯛꯑꯒ, "ꯀꯅꯥꯅꯣ?" "ꯁꯣꯝ ꯑꯩꯈꯣꯏ ꯁꯤꯗꯗꯤ ꯆꯟꯆꯟ ꯀꯧꯕ ꯂꯩꯇꯦꯕꯣ꯫" ꯊꯣꯏꯍꯦꯟꯕꯅ, "ꯊꯥꯗꯣꯏꯕꯨꯅꯤ, ꯑꯩ ꯃꯥꯒꯤ ꯃꯕꯨꯡꯅꯤ꯫" ꯃꯧ ꯑꯍꯟꯅ, "ꯑꯣ, ꯀꯧꯔꯛꯀꯦ, ꯀꯧꯔꯛꯀꯦ꯫ ꯊꯥꯗꯣꯏ, ꯊꯥꯗꯣꯏ! ꯅꯣꯏ ꯅꯕꯨꯡ ꯂꯥꯛꯏꯌꯦ!" ꯍꯥꯏꯔꯒ ꯃꯧ ꯑꯍꯟ ꯆꯪꯈ꯭ꯔꯦ꯫ ꯊꯥꯗꯣꯏ ꯄꯔꯞ ꯄꯔꯞ ꯆꯦꯟꯊꯣꯔꯛꯏ꯫ ꯊꯣꯡꯖꯤꯟꯗ ꯂꯦꯞꯄꯒ ꯃꯄꯤ ꯇꯞꯅ ꯇꯞꯅ ꯇꯥꯔꯛꯏ꯫ ꯃꯆꯤꯟꯗ ꯇꯞꯅ ꯁꯣꯟꯖꯩ, "ꯇꯥꯃꯣꯆꯧ, ꯇꯥꯇꯣꯟ꯫" ꯊꯣꯏꯍꯦꯟꯕꯅ, "ꯍꯦ, ꯑꯉꯥꯎꯕꯤꯁꯤꯗꯤ, ꯍꯧꯖꯤꯛꯇꯤ ꯇꯥꯃꯣꯆꯧ ꯂꯥꯛꯑꯁꯤꯗꯤ ꯏꯆꯟꯕꯨ ꯂꯧꯈꯠꯄꯤꯔꯗꯣꯏꯅꯤ꯫ ꯆꯥꯛꯀꯧꯕꯒꯤ ꯕꯥꯔꯇꯣꯟ ꯄꯤꯕ ꯂꯥꯛꯏꯅꯤ꯫ ꯍꯤꯌꯥꯡꯒꯩꯒꯤ ꯅꯤꯅꯤ ꯄꯥꯟꯕ ꯅꯤꯉꯣꯜ ꯆꯥꯛꯀꯧꯕꯁꯤꯗ ꯅꯪꯒꯤ ꯑꯋꯣꯟ ꯑꯋꯣꯟ ꯇꯧꯗꯨꯅ ꯆꯥꯎꯅ ꯂꯧꯈꯠꯂꯗꯕꯅꯤ꯫" ꯊꯥꯗꯣꯏꯅ, "ꯇꯥꯃꯣꯆꯧ, ꯑꯩꯒꯤ ꯀꯩꯝꯇ ꯂꯩꯕꯤꯔꯝꯒꯅꯨ꯫ ꯃꯇꯝ ꯀꯨꯏꯅ ꯎꯔꯨꯗ꯭ꯔꯕ ꯏꯃꯥ, ꯕꯕꯥ, ꯇꯥꯃꯣꯆꯧ, ꯅꯈꯣꯏ ꯃꯌꯥꯝꯒ ꯍꯔꯥꯎ ꯍꯔꯥꯎ ꯆꯥꯛ ꯆꯔꯥ ꯑꯃꯈꯛꯇꯪ ꯑꯣꯏꯔꯕꯁꯨ ꯅꯆꯟꯒ ꯆꯥꯃꯤꯟꯅꯅꯕꯒꯤ ꯑꯌꯥꯕꯗꯣ ꯄꯤꯕꯤꯔꯝꯃꯣ꯫" ꯃꯅꯦꯝ ꯏꯕꯦꯝꯃ ꯔꯣꯃꯥ ꯍꯥꯏꯐꯦꯠ ꯏꯀꯥꯏꯔꯞꯇꯤ ꯇꯧꯏ, ꯀꯩꯒꯨꯝꯕ ꯋꯥ ꯑꯃꯠꯇ ꯍꯥꯏꯗꯦ꯫ ꯔꯣꯃꯥꯅ, "ꯏꯕꯨꯡꯉꯣ, ꯅꯆꯜꯁꯦ ꯉꯟꯇꯥꯅ ꯊꯥꯔꯛꯑꯒꯦꯀꯣ" ꯍꯥꯏꯔꯒ ꯂꯩꯍꯧꯔꯦ꯫ ꯅꯨꯃꯤꯠ ꯈꯔꯅꯤꯒꯤ ꯃꯇꯨꯡ ꯅꯤꯉꯣꯜ ꯆꯥꯛꯀꯧꯕ ꯅꯨꯃꯤꯠ ꯅꯤꯅꯤ ꯍꯨꯝꯅꯤ ꯈꯛꯇꯃꯛ ꯉꯥꯏꯔꯦ꯫ ꯃꯧ ꯌꯥꯏꯃꯅ, "ꯏꯆꯦ, ꯑꯩꯒꯤꯗꯤ ꯍꯟꯗꯛ ꯊꯣꯛꯂꯛꯄ ꯀꯥꯔꯗꯣ ꯑꯗꯨ ꯑꯣꯏꯅ ꯇꯧꯕꯤꯌꯨ ꯍꯥꯏꯈ꯭ꯔꯕꯅꯤ꯫" ꯃꯧ ꯑꯍꯟꯅ ꯑꯃꯨꯛ, "ꯑꯩꯒꯤꯗꯤ ꯅꯦꯛꯂꯦꯁ ꯃꯣꯍꯣꯔ 10 ꯁꯥꯎ ꯍꯥꯏꯈ꯭ꯔꯕꯅꯤ꯫" ꯊꯥꯗꯣꯏꯒꯤꯗꯤ ꯀꯔꯤ ꯇꯧꯔꯛꯇꯣꯏꯖꯥꯠꯅꯣ? ꯑꯁ, ꯀꯔꯤꯕꯨ ꯇꯧꯔꯛꯎꯅꯦꯒꯦ? ꯐꯤ ꯑꯄꯠꯄ ꯈꯔ ꯇꯧꯔꯛꯇꯣꯏ ꯑꯣꯏꯔꯝꯅꯤ꯫ ꯍꯥꯏꯔꯒ ꯑꯣꯟꯁꯤꯟꯅꯔꯒ ꯅꯣꯛꯏ꯫ ꯃꯅꯦꯝꯕꯣꯛ ꯔꯣꯃꯥꯅ, "ꯍꯥꯏ ꯍꯥꯏ, ꯅꯣꯏ ꯆꯥꯛꯀꯧꯕꯒꯤ ꯄꯣꯠ ꯆꯩ ꯀꯃꯥꯏ ꯇꯧꯔꯒꯦ? ꯁꯪꯒꯣꯝ ꯁꯦꯝ ꯂꯐꯣꯏꯗꯤ ꯏꯃꯥꯅ ꯂꯩꯔꯛꯑꯕꯅꯤ꯫ ꯁꯤꯅ ꯃꯧ ꯑꯇꯣꯝꯕꯤꯒꯤꯅꯤ꯫" ꯃꯧ ꯌꯥꯏꯃꯅ, "ꯑꯁ ꯏꯃꯥ, ꯊꯥꯗꯣꯏꯕꯨ ꯀꯔꯤ ꯄꯨꯔꯛꯇꯧꯔꯤꯒꯦ ꯑꯗꯨꯛ ꯌꯥꯝ ꯂꯩꯗꯨꯕꯣ?" ꯔꯣꯃꯥꯅ, "ꯍꯦ, ꯅꯣꯏꯕꯨ ꯑꯍꯥꯟꯕ ꯃꯄꯥꯝꯗ ꯆꯠꯄꯅꯤꯅꯦ, ꯋꯥꯈꯜ ꯈꯔ ꯇꯥꯎꯅꯦ꯫ ꯃꯥꯒꯤ ꯇꯧꯔꯛ ꯇꯧꯔꯛꯇꯕ ꯅꯣꯏꯒꯤ ꯇꯧꯔꯛꯏꯗꯣ ꯌꯥꯔꯦ꯫" ꯉꯥꯏꯍꯥꯛꯀꯤ ꯃꯇꯨꯡ ꯉꯥꯟꯕꯒꯤ ꯃꯌꯥꯝꯕ ꯑꯅꯤꯃꯛ ꯅꯝꯕꯔ 4 ꯀꯔꯕꯥꯔ ꯇꯧꯕꯗ ꯌꯥꯝꯅ ꯆꯥꯎꯅ ꯆꯦꯟꯅꯔꯦ ꯍꯥꯏꯗꯨꯅ ꯊꯥꯗꯣꯏꯒꯤ ꯃꯕꯨꯡ ꯊꯣꯏꯍꯦꯟꯕꯅ ꯐꯥꯔꯝꯃꯤ꯫ ꯃꯌꯨꯝꯗ ꯄꯥꯎ ꯇꯥꯅꯔꯦ꯫ ꯃꯧ ꯑꯍꯟ ꯃꯧ ꯌꯥꯏꯃꯅ, "ꯏꯃꯥ, ꯀꯃꯥꯏ ꯇꯧꯗꯣꯏꯅꯣ? ꯍꯌꯦꯡ ꯆꯥꯛꯀꯧꯕ ꯆꯠꯂꯝꯗꯥꯏꯁꯤꯗ ꯑꯩꯈꯣꯏꯕꯣ?" ꯅꯤꯃꯥꯏꯅ, "ꯉꯥꯏꯈꯣ, ꯉꯥꯏꯈꯣ, ꯏꯄꯥ ꯐꯣꯟ ꯇꯧꯒꯦ꯫" ꯉꯥꯟꯕꯁꯨ ꯄꯔꯞ ꯄꯔꯞ ꯂꯥꯛꯏ꯫ "ꯏꯃꯥ, ꯏꯕꯥꯏ ꯊꯣꯏꯍꯟꯕ ꯀꯣꯜ ꯇꯧꯔꯛꯑꯝꯃꯤ꯫ ꯇꯥꯃꯣꯆꯧꯒ ꯇꯥꯃꯣꯌꯥꯏꯒ ꯑꯅꯤꯃꯛ ꯃꯣꯏ ꯀꯁꯇꯗꯤꯗ ꯂꯩꯔꯦ ꯍꯥꯏꯅꯦ꯫" ꯃꯧ ꯑꯍꯟꯅ, "ꯑꯦ, ꯃꯥꯅꯗꯤ ꯀꯃꯥꯏ ꯈꯪꯉꯤꯕ? ꯍꯦ ꯊꯥꯗꯣꯏ, ꯅꯪꯅ ꯏꯃꯨꯡꯒꯤ ꯄꯥꯎ ꯄꯨꯝꯅꯃꯛ ꯅꯄꯥꯝꯗ ꯇꯝꯃꯤꯕ ꯅꯠꯇ꯭ꯔꯣ? ꯅꯪ ꯃꯤ ꯎꯁꯤꯠꯇꯕ꯭ꯔꯥ?" ꯊꯥꯗꯣꯏꯕꯨ ꯊꯤꯅ ꯉꯥꯡꯕꯤ꯫ ꯊꯥꯗꯣꯏꯅ, "ꯏꯆꯦ, ꯑꯩꯗꯤ ꯀꯔꯤꯒꯨꯝꯕ ꯑꯃꯠꯇ ꯈꯪꯖꯗꯦ꯫" ꯉꯥꯟꯕꯅ, "ꯏꯇꯩꯃ, ꯊꯥꯗꯣꯏꯒꯤ ꯀꯩ ꯃꯔꯥꯜꯅꯣ? ꯇꯥꯃꯣ ꯍꯣꯏꯅ ꯐꯠꯇꯕ ꯊꯕꯛꯇꯣ ꯇꯧꯔꯒ ꯆꯩꯔꯥꯛ ꯐꯪꯖꯕꯅꯤ꯫" ꯅꯤꯃꯥꯏꯅ ꯑꯃꯨꯛ, "ꯑꯩꯅ ꯃꯟꯇ꯭ꯔꯤꯗ ꯍꯥꯏꯕꯅꯤ, SP ꯊꯣꯏꯍꯦꯟꯕꯁꯦ ꯌꯥꯝ ꯁꯥꯊꯤ, ꯀꯦꯁꯁꯦ ꯀꯛꯄ ꯉꯝꯃꯣꯏ ꯍꯥꯏꯅꯦ꯫ ꯊꯥꯗꯣꯏ, ꯅꯪ ꯈꯔ ꯑꯝꯇ ꯍꯥꯏꯌꯨꯅꯦ꯫" ꯃꯧ ꯌꯥꯏꯃꯒ ꯃꯧ ꯑꯍꯟꯒꯅ, "ꯃꯟꯇ꯭ꯔꯤꯅꯕꯣ ꯉꯝꯗ꯭ꯔꯕꯗꯨꯗ ꯊꯥꯗꯣꯏꯅ ꯀꯩ ꯑꯣꯏꯗꯅ ꯉꯝꯗꯣꯏꯅꯣ?" ꯍꯥꯏꯅ ꯍꯥꯏꯔꯛꯏ꯫ ꯃꯀꯨꯕꯣꯛꯅ ꯃꯧ ꯑꯍꯟꯗꯨ ꯈꯨꯄꯥꯛꯅ ꯊꯥꯏ꯫ "SPꯗꯣ ꯊꯥꯗꯣꯏꯒꯤ ꯃꯕꯨꯡꯅꯤꯅꯦ꯫ ꯊꯥꯗꯣꯏꯗ ꯍꯥꯏꯖꯧ, ꯎꯄꯥꯏ ꯂꯩꯇꯦ꯫ ꯑꯆꯧ ꯑꯁꯥꯡ ꯑꯃꯠꯇ ꯉꯝꯃꯔꯣꯏ" ꯍꯥꯏꯅ ꯍꯥꯏꯔꯛꯏ꯫ ꯃꯧ ꯑꯅꯤ ꯑꯗꯨꯗꯤ ꯊꯥꯗꯣꯏꯗ, "ꯊꯥꯗꯣꯏ, ꯏꯆꯦꯍꯣꯏ ꯌꯥꯝ ꯂꯥꯜꯂꯦ꯫ ꯅꯇꯩꯁꯦ ꯑꯃꯨꯛꯇ ꯂꯧꯊꯣꯛꯄꯤꯌꯨꯕ" ꯍꯥꯏꯅ ꯀꯞꯄꯤ꯫ ꯉꯥꯟꯕꯅꯁꯨ ꯍꯥꯏꯔꯛꯄꯗꯨꯗ ꯊꯥꯗꯣꯏ ꯎꯄꯥꯏ ꯂꯩꯈꯤꯗꯦ꯫ ꯃꯈꯣꯏ ꯄꯨꯂꯞ ꯊꯥꯗꯣꯏꯒꯤ ꯃꯌꯨꯝꯗ ꯂꯥꯛꯈꯤ꯫ ꯉꯥꯏꯍꯥꯛꯀꯤ ꯃꯇꯨꯡ ꯊꯥꯗꯣꯏꯍꯣꯏ ꯃꯌꯨꯝ ꯌꯧꯔꯛꯏ꯫ ꯃꯦꯝꯆꯥꯅ ꯃꯆꯥꯕꯨ ꯎꯕꯗ ꯀꯣꯜꯂꯒ ꯀꯞꯄꯤ, ꯊꯥꯗꯣꯏꯁꯨ ꯀꯞꯄꯤ꯫ ꯃꯃꯥ ꯃꯄꯥ, ꯅꯨꯄꯥ ꯃꯌꯨꯝꯒꯤ ꯃꯤ ꯄꯨꯂꯞ ꯂꯣꯏꯅ ꯁꯨꯅ ꯊꯥꯗꯣꯏꯒꯤ ꯃꯌꯨꯝꯗ ꯄꯨꯜꯂꯦ꯫ ꯊꯥꯗꯣꯏꯒꯤ ꯄꯤꯅꯅꯕ ꯂꯩꯔꯝꯂꯤꯕ ꯑꯋꯨꯟꯄꯣꯠ ꯃꯌꯥꯝꯗꯣ ꯀꯥꯔ ꯑꯆꯧꯕꯒ ꯑꯃꯠꯇ ꯋꯥꯠꯇꯅ ꯂꯩꯔꯝꯃꯤ꯫ ꯃꯧ ꯑꯅꯤ ꯑꯗꯨꯗꯤ ꯑꯗꯨ ꯎꯕꯗ ꯃꯃꯤꯠꯀ ꯂꯣꯏꯅ ꯊꯛꯀꯠꯂꯦ꯫ ꯇꯣꯝꯄꯣꯛꯅ, "ꯏꯄꯥꯒꯤ ꯏꯕꯦꯝꯃ, ꯏꯄꯥꯕꯨ ꯋꯥꯔꯧꯕ꯭ꯔꯣ?" ꯊꯣꯏꯍꯦꯟꯕꯅ, "ꯆꯟꯆꯟ, ꯀꯩꯗꯧꯔꯦ? ꯃꯌꯥꯝ ꯍꯧꯅꯔꯒ ꯂꯥꯛꯏꯁꯦ?" ꯊꯥꯗꯣꯏꯅ, "ꯇꯥꯃꯣꯆꯧ, ꯑꯩꯈꯣꯏꯒꯤ ꯏꯇꯩ ꯑꯅꯤꯗꯣ ꯑꯃꯨꯛꯇ ꯊꯥꯗꯣꯛꯄꯤꯌꯨꯕ꯫" ꯊꯣꯏꯍꯦꯟꯕꯅ, "ꯊꯥꯗꯣꯛꯄ ꯌꯥꯔꯣꯏ, ꯃꯣꯏꯒꯤ ꯀꯦꯁꯇꯣ ꯌꯥꯝꯅ ꯆꯥꯎꯔꯦ꯫" ꯊꯥꯗꯣꯏꯅ ꯀꯞꯄꯒ, "ꯇꯥꯃꯣꯆꯧ, ꯐꯔꯁꯨ ꯐꯠꯇ꯭ꯔꯁꯨ ꯑꯩꯒꯤꯗꯤ ꯏꯇꯩꯅꯦ꯫ ꯁꯤꯗ ꯂꯩꯔꯤꯕ ꯑꯩꯒꯤ ꯇꯝꯕꯤꯔꯤꯕ ꯗꯣꯈꯤꯅꯥ ꯃꯌꯥꯝꯁꯦ ꯑꯩ ꯑꯃꯠꯇ ꯄꯥꯝꯖꯗꯦ꯫ ꯑꯩꯉꯣꯟꯗ ꯑꯃꯠꯇ ꯄꯤꯕꯤꯔꯛꯀꯅꯣ꯫ ꯇꯥꯃꯣꯅ ꯅꯆꯟꯕꯨ ꯊꯃꯣꯏ ꯁꯦꯡꯅ ꯅꯨꯡꯁꯤꯔꯗꯤ ꯏꯇꯩ ꯑꯅꯤꯗꯣ ꯊꯥꯗꯣꯛꯄꯤꯌꯨ꯫ ꯅꯆꯟ ꯆꯠꯂꯒꯦ꯫" ꯊꯣꯏꯍꯦꯟꯕꯅ, "ꯆꯟꯆꯟ, ꯇꯥꯃꯣꯅ ꯏꯆꯟꯕꯨ ꯌꯥꯝ ꯅꯨꯡꯁꯤꯌꯦ꯫ ꯍꯌꯦꯡꯃꯛ ꯊꯥꯗꯣꯛꯀꯅꯤ ꯇꯥꯃꯣꯅ꯫ ꯑꯗꯨꯕꯨ ꯇꯥꯃꯣꯅ ꯏꯆꯟꯒꯤ ꯂꯩꯔꯤꯕ ꯈꯔꯁꯦ ꯅꯪꯅ ꯂꯧꯗ꯭ꯔꯕꯗꯤ ꯇꯥꯃꯣ ꯌꯥꯝ ꯅꯨꯡꯉꯥꯏꯍꯧꯔꯔꯣꯏ꯫" ꯊꯥꯗꯣꯏꯅ, "ꯇꯥꯃꯣꯆꯧ, ꯆꯍꯤ ꯑꯃꯒꯤ ꯃꯅꯨꯡꯗ ꯑꯃꯨꯛꯇꯪ ꯂꯥꯛꯄ ꯅꯤꯉꯣꯜ ꯆꯥꯛꯀꯧꯕꯗ ꯗꯣꯈꯤꯅꯥ ꯌꯥꯝꯅ ꯇꯧꯕ ꯅꯆꯜ ꯄꯥꯝꯖꯗꯦ꯫ ꯆꯥꯛ ꯆꯔꯥ ꯑꯃ ꯍꯔꯥꯎ ꯍꯔꯥꯎ ꯆꯥꯃꯤꯟꯅꯕꯗꯣ ꯅꯆꯜ ꯌꯥꯝꯅ ꯄꯥꯝꯖꯩꯌꯦ꯫ ꯇꯥꯃꯣꯅ ꯌꯥꯝ ꯅꯨꯡꯉꯥꯏꯇ꯭ꯔꯒꯗꯤ ꯆꯥꯛꯀꯧꯕ ꯅꯠꯇꯕ ꯅꯨꯃꯤꯠ ꯑꯃꯗ ꯅꯆꯜꯕꯨ ꯂꯧꯈꯠꯄꯤꯔꯒ ꯑꯣꯏꯅ ꯄꯤꯕꯤꯌꯨ꯫" ꯂꯥꯛꯃꯤꯟꯅꯔꯤꯕ ꯃꯧ ꯑꯅꯤꯃꯛ ꯃꯃꯥꯏꯒꯗꯣ ꯉꯥꯡꯁꯪ ꯉꯥꯡꯉꯤ꯫ ꯃꯣꯏ ꯑꯅꯤꯅ ꯈꯜꯂꯨꯕ ꯋꯥꯈꯜ ꯑꯗꯨ ꯌꯥꯝꯅ ꯂꯩꯕꯥꯛ ꯃꯆꯥ ꯇꯥꯗ꯭ꯔꯦ ꯍꯥꯏꯅ ꯃꯄꯨꯛꯅꯤꯡꯗ ꯈꯟꯖꯩ꯫ ꯃꯀꯨꯕꯣꯛꯅ, "ꯏꯃꯧ ꯊꯥꯗꯣꯏꯅ ꯉꯁꯤ ꯑꯩꯈꯣꯏꯕꯨ ꯃꯤꯀꯞ ꯊꯣꯛꯍꯜꯂꯦ꯫ ꯗꯈꯤꯅꯥꯒꯤ ꯍꯤꯗꯥꯟꯅꯕꯁꯦ ꯇꯣꯛꯂꯁꯤ꯫ ꯏꯕꯥꯏ, ꯅꯁꯦꯅ ꯁꯣꯏꯈꯤꯕ ꯌꯥꯎꯔꯁꯨ ꯉꯥꯛꯄꯤꯌꯨ" ꯍꯥꯏꯅ ꯇꯣꯝꯄꯣꯛꯇ ꯈꯣꯏꯔꯝꯃꯤ꯫ ꯃꯧ ꯑꯅꯤ ꯑꯗꯨꯁꯨ ꯊꯥꯗꯣꯏꯗ ꯏꯀꯥꯏꯅ ꯍꯥꯏꯔꯛꯏ, "ꯊꯥꯗꯣꯏ, ꯅꯆꯦ ꯑꯩꯈꯣꯏꯕꯨ ꯃꯤꯀꯞ ꯊꯣꯛꯍꯜꯂꯦ꯫ ꯅꯆꯦ ꯑꯩꯈꯣꯏꯕꯨ ꯁꯥꯎꯅꯨꯀꯣ꯫" ꯃꯈꯣꯏ ꯄꯨꯂꯞ ꯍꯔꯥꯎ ꯍꯔꯥꯎ ꯏꯃꯨꯡ ꯑꯅꯤꯗꯣ ꯌꯥꯅꯔꯦ, ꯃꯌꯨꯝ ꯃꯌꯨꯝꯗ ꯍꯟꯅꯈ꯭ꯔꯦ꯫ ꯃꯊꯪꯒꯤ ꯅꯨꯃꯤꯠꯅꯤ꯫ ꯃꯧ ꯑꯍꯟꯅ, "ꯊꯥꯗꯣꯏ, ꯁꯦ, ꯁꯤ ꯁꯅꯥꯁꯦ ꯁꯤꯖꯤꯜꯂꯣ꯫" ꯃꯧ ꯌꯥꯏꯃꯅ ꯑꯃꯨꯛ, "ꯊꯥꯗꯣꯏ, ꯁꯤ ꯈꯨꯖꯤꯁꯤꯒ ꯐꯤꯁꯤꯒ ꯏꯟꯁꯤꯜꯂꯣ꯫ ꯏꯅꯥꯎꯗꯤ ꯃꯁꯛ ꯐꯖꯕꯅꯤꯅ ꯐꯖꯕꯅ ꯂꯣꯏꯔꯦ" ꯍꯥꯏꯔꯒ ꯄꯨꯟꯅ ꯅꯣꯛꯃꯤꯟꯅꯩ꯫ ꯊꯥꯗꯣꯏꯅ, "ꯏꯆꯦ, ꯌꯥꯔꯅꯤꯌꯦ꯫ ꯏꯆꯦꯍꯣꯏꯁꯨ ꯂꯣꯏꯁꯤꯟ ꯂꯣꯏꯔꯕꯣ?" ꯃꯆꯦ ꯑꯅꯤꯁꯨ ꯂꯣꯏꯔꯗꯨꯅ, "ꯂꯥꯛꯑꯣ, ꯂꯥꯛꯑꯣ, ꯆꯠꯂꯁꯤ" ꯍꯥꯏꯗꯨꯅ ꯉꯥꯟꯕꯅ ꯄꯨꯂꯞ ꯊꯤꯜꯂꯛꯏ꯫ ꯃꯧ ꯑꯍꯟꯗꯣ ꯍꯥꯟꯅ ꯃꯌꯨꯝꯗ ꯊꯤꯟꯕꯤꯔꯝꯃꯤ꯫ ꯃꯧ ꯑꯍꯟꯒꯤ ꯃꯕꯨꯡꯅ, "ꯅꯪꯒꯤ ꯀꯥꯔꯗꯣ ꯁꯨꯃꯥꯡꯗ ꯈꯥꯝꯃꯕꯅꯤ, ꯐꯖꯕ꯭ꯔꯥ ꯌꯦꯡꯉꯨ ꯂꯥꯛꯑꯣꯅꯦ꯫" ꯃꯧ ꯑꯍꯟꯅ, "ꯇꯥꯆꯧ, ꯑꯩ ꯀꯥꯔꯒ ꯄꯥꯝꯖꯗ꯭ꯔꯦ꯫ ꯍꯔꯥꯎ ꯍꯔꯥꯎ ꯆꯥꯛ ꯆꯥꯃꯤꯟꯅꯕꯗꯨꯅꯦ ꯄꯥꯝꯃꯤꯁꯦ꯫ ꯅꯆꯜ ꯋꯥꯈꯜ ꯇꯥꯔꯦ" ꯍꯥꯏꯔꯒ ꯃꯈꯣꯏ ꯄꯨꯟꯅ ꯅꯣꯛꯏ꯫ ꯃꯊꯪ ꯃꯊꯪ ꯊꯤꯜꯂꯝꯃꯒ ꯉꯥꯟꯕꯅ ꯊꯥꯗꯣꯏꯕꯨ ꯊꯤꯟꯕꯤꯔꯛꯏ꯫ ꯉꯥꯟꯕꯅ, "ꯊꯥꯗꯣꯏ, ꯅꯪꯅ ꯏꯃꯨꯡꯁꯦ ꯃꯤꯀꯞ ꯊꯣꯛꯍꯜꯂꯦ꯫ ꯅꯪꯁꯦ ꯌꯥꯝꯅ ꯐꯩ꯫ ꯑꯐꯕꯤ ꯃꯧꯗꯣ ꯅꯪꯅꯤ꯫ ꯉꯁꯤꯒꯤ ꯑꯩꯈꯣꯏꯒꯤ ꯃꯅꯤꯄꯨꯔꯁꯤꯗ ꯗꯈꯤꯅꯥꯒꯤ ꯍꯤꯗꯥꯟꯅꯔꯤꯕꯁꯦ ꯃꯁꯤ ꯃꯨꯊꯠꯀꯗꯕꯅꯤ" ꯍꯥꯏꯔꯒ ꯊꯥꯗꯣꯏꯕꯨꯁꯨ ꯃꯌꯨꯝꯗ ꯊꯤꯟꯕꯤꯔꯝꯂꯦ꯫ ꯍꯤꯌꯥꯡꯒꯩꯒꯤ ꯅꯤꯅꯤ ꯄꯥꯟꯕ ꯅꯤꯉꯣꯜ ꯆꯥꯛꯀꯧꯕ ꯃꯇꯧ ꯑꯁꯨꯝ ꯇꯧꯅ ꯍꯔꯥꯎ ꯍꯔꯥꯎ ꯄꯥꯡꯊꯣꯛꯃꯤꯟꯅꯈꯤ꯫